ꯄꯨꯝꯅꯃꯛꯄꯨ ꯈꯨꯔꯨꯝꯖꯔꯤ꯫ ꯕꯨꯔꯖ ꯈꯂꯤꯐꯥ ꯋꯥꯔꯜꯒꯤ ꯈ꯭ꯋꯥꯏꯗꯒꯤ ꯋꯥꯡꯕ ꯕꯤꯜꯗꯤꯡꯅꯤ ꯃꯁꯤ꯫ ꯂꯣꯏꯅꯅ ꯃꯂꯦꯁꯤꯌꯥꯒꯤ 450 ꯃꯤꯇꯔ ꯋꯥꯡꯕ ꯇ꯭ꯋꯤꯟ ꯇꯥꯋꯔ, ꯃꯁꯤꯁꯨ ꯃꯌꯥꯝꯅ ꯁꯣꯏꯗꯅ ꯇꯥꯕꯤꯔꯝꯂꯒꯅꯦꯅ ꯈꯟꯖꯩ꯫ ꯍꯥꯏꯔꯤꯕ ꯕꯤꯜꯗꯤꯡꯁꯤꯡ ꯑꯁꯤ ꯁꯦꯝꯁꯪꯅ ꯁꯥꯈꯤꯕꯅꯤ꯫ ꯑꯗꯨꯕꯨ ꯃꯈꯣꯏ ꯍꯧꯔꯛꯄꯗꯗꯤ ꯅꯨꯗꯜꯁ, ꯚꯦꯖꯤꯇꯦꯕꯜꯁ, ꯐꯤꯁ, ꯍꯥꯏꯗꯤ ꯉꯥꯅꯆꯤꯡꯕ ꯌꯣꯜꯂꯝꯕ ꯀꯝꯄꯦꯅꯤ ꯑꯃꯅꯤ꯫ ꯑꯗꯨꯕꯨ ꯉꯁꯤꯗꯤ ꯀꯝꯄꯦꯅꯤ ꯑꯁꯤ fighter jets, ships, tank, consumer electronics ꯑꯁꯤꯅꯆꯤꯡꯕ ꯄꯣꯠ-ꯆꯩ ꯃꯈꯜ ꯀꯌꯥ ꯑꯃ ꯁꯥꯕꯇ ꯅꯠꯇꯅ ꯏꯟꯁꯨꯔꯦꯟꯁ, ꯐꯥꯏꯅꯥꯟꯁ, ꯀꯦꯃꯤꯀꯦꯜ ꯑꯁꯤꯅꯆꯤꯡꯕ ꯇꯣꯉꯥꯟ ꯇꯣꯉꯥꯟꯕ ꯁꯦꯛꯇꯔ, IT ꯔꯣꯝꯗ ꯃꯈꯣꯏ ꯏꯟꯚꯣꯜꯕ ꯇꯧꯔꯤ, ꯊꯕꯛ ꯇꯧꯔꯤ꯫ ꯑꯗꯨꯕꯨ ꯑꯩꯈꯣꯏ ꯑꯌꯥꯝꯕꯅꯗꯤ ꯁꯦꯝꯁꯪꯕꯨ ꯃꯈꯣꯏꯒꯤ ꯃꯣꯕꯥꯏꯜꯁ, TV, fridge ꯂꯣꯏꯅꯅ ꯑꯇꯩ ꯑꯇꯩ ꯏꯂꯦꯛꯇ꯭ꯔꯣꯅꯤꯛꯁ ꯑꯥꯏꯇꯦꯝꯁꯤꯡꯅ ꯃꯔꯝ ꯑꯣꯏꯔꯒ ꯍꯦꯟꯅ ꯈꯪꯅꯩ꯫ ꯂꯣꯏꯅꯅ MI, Xiaomi ꯑꯃꯗꯤ ꯔꯤꯌꯦꯜꯃꯤꯅꯆꯤꯡꯕ ꯕ꯭ꯔꯥꯟꯁꯤꯡ ꯏꯟꯗꯤꯌꯥꯗ ꯆꯪꯂꯛꯈꯤꯕ ꯃꯇꯝ ꯑꯗꯨꯗ ꯃꯌꯥꯝꯅ ꯈꯟꯅꯔꯝꯃꯤ, ꯁꯦꯝꯁꯪꯁꯨ ꯅꯣꯀꯤꯌꯥꯒꯤ ꯐꯤꯕꯝꯗꯧꯅ ꯇꯧꯔꯅꯤ, ꯍꯥꯏꯗꯤ ꯃꯨꯠꯈ꯭ꯔꯅꯤ꯫ ꯃꯁꯤꯒꯤ ꯃꯔꯝꯗꯤ ꯑꯩꯈꯣꯏꯗ ꯁꯦꯝꯁꯪꯒꯤ ꯔꯤꯌꯦꯜ ꯁꯥꯏꯖꯀꯤ ꯃꯔꯝꯗ ꯑꯥꯏꯗꯤꯌꯥ ꯂꯩꯇꯕꯅꯅꯤ꯫ ꯉꯁꯤ ꯑꯦꯟꯗ꯭ꯔꯣꯏꯗꯄꯨ ꯒꯨꯒꯜꯒꯤ ꯃꯊꯪꯗ ꯀꯟꯇ꯭ꯔꯣꯜ ꯇꯧꯕ ꯑꯇꯣꯞꯄ ꯑꯃ ꯍꯥꯏꯔꯒꯗꯤ ꯃꯗꯨ ꯑꯇꯩ ꯅꯠꯇꯦ, ꯁꯦꯝꯁꯪꯅꯤ꯫ ꯁꯤꯗꯁꯨ ꯅꯠꯇꯅ ꯄ꯭ꯔꯤꯊꯤꯕꯤꯒꯤ ꯑꯦꯅꯤ ꯀꯝꯄꯦꯅꯤ ꯑꯃ ꯁꯦꯝꯁꯪꯒꯤ ꯃꯇꯦꯡ ꯌꯥꯎꯗꯅ ꯁ꯭ꯃꯥꯔꯠꯐꯣꯟ ꯑꯃ ꯁꯥꯕ ꯍꯥꯏꯕꯁꯤ ꯌꯥꯝꯅ ꯂꯨꯅ ꯊꯣꯛꯀꯅꯤ꯫ ꯃꯗꯨ ꯒꯨꯒꯜꯒꯤ ꯄꯤꯛꯁꯦꯜ ꯐꯣꯟꯕꯨ ꯑꯣꯏꯒꯦꯔꯥ ꯅꯠꯇ꯭ꯔꯒꯅ ꯑꯦꯄꯜꯒꯤ ꯑꯥꯏꯐꯣꯟꯕꯨ ꯑꯣꯏꯒꯦꯔꯥ꯫ ꯑꯗꯨꯅ ꯍꯧꯖꯤꯛ ꯃꯌꯥꯝꯅ ꯈꯜꯂꯝꯕ ꯌꯥꯏ, ꯅꯨꯗꯜꯁ, ꯐꯤꯁ ꯑꯃꯗꯤ ꯑꯦꯟꯁꯥꯡ ꯅꯥꯄꯤ, ꯚꯦꯖꯤꯇꯦꯕꯜ ꯌꯣꯜꯂꯝꯕ ꯀꯝꯄꯦꯅꯤ ꯑꯃꯅ ꯑꯁꯨꯛ ꯌꯥꯝꯅ ꯆꯥꯎꯕ ꯕꯤꯖꯤꯅꯦꯁ ꯑꯦꯝꯄꯥꯌꯔ ꯑꯃ ꯀꯝꯗꯧꯅ ꯁꯦꯝꯃꯛꯈꯤꯕ ꯍꯥꯏꯅ꯫ ꯃꯁꯤꯒꯤ ꯋꯥꯔꯤ ꯑꯁꯤ ꯌꯥꯝꯅ ꯏꯟꯇꯔꯦꯁꯇꯤꯡ ꯑꯃꯗꯤ ꯌꯥꯝꯅ ꯀꯟꯇ꯭ꯔꯣꯚꯔꯁꯤꯌꯦꯜ ꯑꯣꯏ꯫ ꯍꯧꯖꯤꯛ ꯁꯦꯝꯁꯪꯁꯤ ꯀꯌꯥꯝ ꯌꯥꯝ ꯆꯥꯎꯕꯖꯥꯠꯅꯣ, ꯃꯈꯣꯏꯒꯤ ꯇꯣꯉꯥꯟ ꯇꯣꯉꯥꯟꯕ ꯁꯦꯛꯇꯔꯁꯤꯡꯒꯤ ꯃꯇꯥꯡꯗ, ꯂꯣꯏꯅꯅ ꯃꯈꯣꯏꯅ ꯀꯝꯗꯧꯅ ꯉꯁꯤꯒꯤ ꯐꯤꯕꯝ ꯑꯁꯤ ꯌꯧꯔꯛꯈꯤꯕ ꯍꯥꯏꯕꯅꯆꯤꯡꯕꯁꯤꯡ ꯑꯗꯨ ꯉꯁꯤꯒꯤ ꯚꯤꯗꯤꯑꯣ ꯑꯁꯤꯗꯒꯤ ꯄꯨꯟꯅ ꯈꯪꯃꯤꯟꯅꯁꯤ꯫ ꯁ꯭ꯀ꯭ꯔꯤꯟ ꯑꯁꯤꯗ ꯎꯔꯤꯕ ꯃꯤꯑꯣꯏ ꯑꯁꯤꯒꯤ ꯃꯃꯤꯡ ꯂꯤ ꯕ꯭ꯌꯨꯡ ꯆꯨꯜ ꯀꯧꯏ, the founder of Samsung company꯫ ꯃꯍꯥꯛ ꯀꯣꯔꯤꯌꯥꯒꯤ ꯏꯅꯥꯛ ꯀꯩꯔꯥꯛ ꯈꯨꯟꯕ ꯏꯃꯨꯡ ꯑꯃꯗ ꯄꯣꯛꯈꯤ, ꯂꯣꯏꯅꯅ ꯆꯍꯤ 28 ꯂꯣꯝ ꯁꯨꯔꯛꯄꯗ ꯁꯦꯝꯁꯪ ꯇ꯭ꯔꯦꯗꯤꯡ ꯀꯝꯄꯦꯅꯤ ꯑꯁꯤ ꯍꯧꯗꯣꯛꯈꯤ꯫ ꯂꯣꯏꯅꯅ ꯀꯣꯔꯤꯌꯥꯗ ꯁꯦꯝꯁꯪꯒꯤ ꯃꯤꯅꯤꯡ ꯑꯁꯤ ꯊ꯭ꯔꯤ ꯁ꯭ꯇꯥꯔꯅꯤ꯫ ꯃꯁꯤꯗ ꯅꯝꯕꯔ 3 ꯑꯁꯤ ꯀꯣꯔꯤꯌꯥꯗ ꯕꯤꯒ ꯑꯦꯟ ꯄꯥꯋꯔꯐꯨꯜ, ꯑꯆꯧꯕ ꯑꯃꯗꯤ ꯁꯛꯇꯤ ꯂꯩꯕ, ꯃꯁꯤꯕꯨ ꯁꯣ ꯇꯧꯏ, ꯈꯪꯅꯩ꯫ ꯑꯗꯨꯒ ꯁ꯭ꯇꯥꯔꯒꯤ ꯃꯤꯅꯤꯡ ꯑꯁꯤꯅ ꯑꯦꯚꯔ ꯂꯥꯁꯇꯤꯡ, ꯃꯇꯝ ꯁꯥꯡꯅ ꯆꯠꯄ ꯍꯥꯏꯕꯅꯤ꯫ ꯑꯗꯨꯅ ꯉꯁꯤꯗꯤ ꯁꯦꯝꯁꯪꯕꯨ big, powerful and everlasting ꯑꯁꯨꯝꯅ ꯗꯤꯁꯀ꯭ꯔꯥꯏꯕ ꯇꯧꯅꯕꯒꯤ ꯄꯔꯐꯦꯛ ꯋꯥꯔꯗ ꯑꯃ ꯑꯣꯏꯔꯦ ꯍꯥꯏꯕꯗ ꯍꯥꯏꯃꯟꯕ ꯊꯣꯛꯂꯣꯏ꯫ ꯑꯗꯨꯕꯨ ꯍꯧꯔꯛꯄꯗꯗꯤ ꯑꯁꯨꯝꯅ ꯑꯣꯏꯔꯝꯕꯗꯤ ꯅꯠꯇꯦ꯫ ꯁꯦꯝꯁꯪ ꯑꯄꯤꯛꯄ ꯇ꯭ꯔꯦꯗꯤꯡ ꯀꯝꯄꯦꯅꯤ ꯑꯃ ꯑꯣꯏꯔꯝꯃꯤ꯫ ꯁ꯭ꯀ꯭ꯔꯤꯟꯗ ꯎꯔꯤꯕ ꯄꯤꯛꯆꯔ ꯑꯁꯤ 1938ꯇ ꯁꯦꯝꯁꯪꯒꯤ ꯍꯧꯗꯣꯔꯛꯈꯤꯕ ꯃꯐꯝ, ꯃꯈꯣꯏꯒꯤ ꯑꯍꯥꯟꯕ ꯁ꯭ꯇꯣꯔ ꯑꯗꯨꯅꯤ꯫ ꯃꯇꯝꯗꯨꯗ ꯁꯦꯝꯁꯪ ꯐꯤꯁ, ꯉꯥ, ꯅꯨꯗꯜꯁ ꯑꯃꯗꯤ ꯚꯦꯖꯤꯇꯦꯕꯜ, ꯃꯅꯥ ꯃꯁꯤꯡꯁꯤꯡ ꯌꯣꯟꯕ ꯑꯣꯏꯅ ꯍꯧꯗꯣꯔꯛꯈꯤ꯫ ꯑꯁꯨꯝꯅ ꯇꯞꯅ ꯇꯞꯅ ꯁꯦꯝꯁꯪ ꯁꯥꯎꯊ ꯀꯣꯔꯤꯌꯥꯒꯤ ꯃꯐꯝ ꯄꯨꯝꯕꯗ, ꯂꯣꯏꯅꯅ ꯊꯪꯅꯕ ꯂꯩꯕꯥꯛ ꯈꯔꯗꯁꯨ ꯃꯈꯣꯏꯒꯤ ꯕꯤꯖꯤꯅꯦꯁ ꯑꯁꯤ ꯑꯦꯛꯁꯄꯥꯟ ꯇꯧꯕ, ꯁꯟꯗꯣꯛꯄ ꯍꯧꯔꯛꯈꯤ꯫ ꯁꯤꯑꯣꯜ ꯁꯤꯇꯤꯗ ꯃꯈꯣꯏꯒꯤ ꯍꯦꯗ ꯑꯣꯐꯤꯁ ꯑꯣꯏꯔꯝꯃꯤ꯫ ꯑꯗꯨꯕꯨ 1950ꯗꯒꯤ ꯍꯧꯔꯛꯈꯤꯕ ꯋꯥꯔ, ꯗ ꯀꯣꯔꯤꯌꯟ ꯋꯥꯔ, ꯋꯥꯔ ꯑꯁꯤꯅ ꯃꯔꯝ ꯑꯣꯏꯔꯒ ꯀꯝꯄꯅꯤ ꯑꯁꯤꯗ ꯑꯆꯧꯕ ꯑꯑꯣꯟꯕ ꯑꯃ ꯄꯨꯔꯛꯈꯤ꯫ ꯃꯇꯝ ꯑꯗꯨꯗ ꯃꯈꯣꯏꯒꯤ ꯃꯃꯤꯡ ꯑꯁꯤ ꯀꯣꯔꯤꯌꯥꯒꯤ ꯇꯣꯞ 10 ꯇ꯭ꯔꯦꯗꯤꯡ ꯀꯝꯄꯅꯤ ꯃꯅꯨꯡ ꯆꯜꯂꯕꯅꯤ꯫ ꯂꯣꯏꯅꯅ ꯋꯥꯔ ꯑꯁꯤꯗꯒꯤ ꯁꯦꯝꯁꯪꯒꯤ ꯑꯁꯦꯡꯕ ꯋꯥꯔꯤꯁꯨ ꯍꯧꯔꯛꯈꯤ꯫ ꯋꯥꯔꯅ ꯃꯔꯝ ꯑꯣꯏꯔꯒ ꯃꯈꯣꯏꯒꯤ ꯕꯦꯁ, ꯑꯩꯈꯣꯏꯒꯤ ꯍꯦꯗ ꯑꯣꯐꯤꯁ ꯑꯁꯤ ꯁꯤꯑꯣꯜꯗꯒꯤ ꯕꯨꯁꯟꯗ ꯁꯤꯐ ꯇꯧꯕ ꯇꯥꯈꯤ, ꯍꯣꯡꯕ ꯇꯥꯈꯤ꯫ ꯂꯣꯏꯅꯅ ꯃꯈꯣꯏꯒꯤ ꯕꯤꯖꯤꯅꯦꯁꯁꯨ ꯃꯔꯥꯏ ꯆꯥꯏꯊꯔꯛꯇꯨꯅ ꯁꯔꯚꯥꯏꯚ ꯇꯧꯕ ꯉꯝꯗꯕꯒꯤ ꯐꯤꯕꯝꯗ ꯂꯥꯛꯈꯤ꯫ ꯀꯣꯔꯤꯌꯥꯒꯤ ꯏꯟꯇꯥꯌꯔ ꯏꯀꯣꯅꯣꯃꯤ ꯀ꯭ꯔꯥꯁ ꯇꯧꯈꯤ꯫ ꯂꯣꯏꯅꯅ ꯃꯇꯝꯗꯨꯗ ꯀꯣꯔꯤꯌꯥꯗ ꯇꯉꯥꯏꯐꯗꯕ ꯄꯣꯠꯆꯩꯁꯤꯡ ꯑꯁꯤ ꯑꯦꯛꯁꯄꯣꯔꯠ ꯇꯧꯕꯗꯤ ꯂꯥꯏꯔꯗꯅ ꯃꯈꯣꯏꯒꯤ ꯗꯔꯀꯥꯔ ꯂꯩꯕꯁꯤꯡ ꯑꯗꯨ ꯀꯣꯟꯅꯕ ꯐꯥꯎ ꯉꯝꯂꯝꯗꯦ꯫ ꯑꯗꯨꯅ ꯏꯝꯄꯣꯔꯠꯇ ꯗꯤꯄꯦꯟ ꯇꯧꯕ ꯍꯧꯔꯛꯈꯤ, ꯍꯥꯏꯗꯤ ꯑꯇꯣꯞꯄ ꯂꯩꯕꯥꯛꯁꯤꯡꯗꯒꯤ ꯄꯨꯁꯤꯜꯂꯛꯄ꯫ ꯑꯗꯨꯅ ꯕꯦꯁꯤꯛ ꯒ꯭ꯔꯣꯁꯔꯤ ꯑꯥꯏꯇꯦꯝꯁꯤꯡ ꯐꯥꯎꯕꯗ ꯑꯇꯣꯞꯄ ꯐꯣꯔꯦꯟ ꯀꯟꯇ꯭ꯔꯤꯁꯤꯡꯗꯒꯤ ꯄꯨꯁꯤꯜꯂꯛꯄ ꯇꯥꯈꯤ꯫ ꯑꯗꯨꯅ ꯃꯇꯝꯁꯤꯗ ꯁꯦꯝꯁꯪꯒꯤ ꯐꯥꯎꯟꯗꯔ ꯂꯤꯅ ꯃꯥꯔꯀꯦꯠ ꯑꯁꯤꯕꯨ ꯀꯨꯞꯅ ꯌꯦꯡꯗꯨꯅ ꯑꯈꯟꯅꯕ ꯁ꯭ꯇ꯭ꯔꯦꯇꯦꯖꯤ ꯑꯃ ꯄꯨꯊꯣꯛꯈꯤ꯫ ꯑꯗꯨꯒꯨꯝꯕ ꯁ꯭ꯇ꯭ꯔꯦꯇꯦꯖꯤ ꯃꯗꯨꯗ ꯃꯈꯣꯏꯒꯤ ꯄꯣꯠꯆꯩꯁꯤꯡ, ꯄ꯭ꯔꯗꯛꯁꯤꯡ ꯑꯁꯤꯕꯨ ꯁꯤꯖꯤꯟꯅꯗꯨꯅ ꯃꯈꯣꯏꯒꯤ ꯂꯩꯕꯥꯛꯇ ꯏꯝꯄ꯭ꯂꯣꯏꯃꯦꯟ, ꯍꯥꯏꯗꯤ ꯊꯕꯛ ꯄꯤꯅꯕ꯫ ꯃꯁꯤꯅ ꯃꯔꯝ ꯑꯣꯏꯔꯒ ꯃꯍꯥꯛꯅ ꯒ꯭ꯔꯣꯁꯔꯤꯒꯤ ꯄ꯭ꯔꯗꯛꯁꯤꯡ ꯑꯁꯤꯗꯒꯤ ꯁꯨꯒꯔ ꯔꯤꯐꯥꯏꯅꯔꯤ, ꯆꯤꯅꯤ ꯁꯨꯡꯕꯔꯣꯝꯗ ꯁꯤꯐ ꯇꯧꯈꯤ꯫ ꯂꯣꯏꯅꯅ ꯉꯁꯤ ꯐꯥꯎꯕꯗ ꯁꯥꯎꯊ ꯀꯣꯔꯤꯌꯥ ꯆꯍꯤ ꯈꯨꯗꯤꯡꯒꯤ 1.49 ꯃꯤꯂꯤꯌꯟ ꯇꯟꯁꯀꯤ ꯁꯨꯒꯔ ꯀꯦꯟꯁꯤꯡ ꯄ꯭ꯔꯗ꯭ꯌꯨꯁ ꯇꯧꯔꯤ, ꯄꯨꯊꯣꯛꯏ꯫ ꯃꯁꯤꯒꯤ ꯈꯨꯗꯣꯡꯆꯥꯕ ꯑꯁꯤ ꯃꯇꯝꯗꯨꯗ ꯂꯤꯅ ꯂꯧꯈꯤ꯫ ꯁꯨꯒꯔ ꯔꯤꯐꯥꯏꯅꯔꯤꯒꯤ ꯄ꯭ꯂꯥꯟꯁꯤꯡ ꯁꯦꯝꯒꯠꯇꯨꯅ ꯃꯈꯣꯏꯒꯤ ꯀꯟꯇ꯭ꯔꯤꯒꯤ ꯁꯨꯒꯔ ꯀꯦꯟꯕꯨ ꯁꯤꯖꯤꯟꯅꯗꯨꯅ ꯁꯨꯒꯔꯒꯤ ꯑꯦꯛꯁꯄꯣꯔꯠ ꯍꯦꯟꯒꯠꯍꯟꯈꯤ꯫ ꯑꯗꯨꯕꯨ ꯃꯗꯨ ꯀꯌꯥꯝ ꯀꯨꯏꯅ ꯆꯠꯂꯨꯒꯅꯤ? ꯃꯗꯨ ꯁꯨꯞꯅꯒꯤ ꯇꯦꯝꯄꯣꯔꯥꯔꯤ ꯄ꯭ꯔꯣꯐꯤꯠ ꯑꯃꯗꯤ ꯃꯈꯣꯏꯕꯨ ꯁ꯭ꯇꯦꯕꯜ ꯑꯣꯏꯅꯕ ꯄꯥꯝꯕꯩ ꯑꯃꯈꯛꯅꯤ꯫ ꯃꯔꯝꯗꯤ ꯃꯇꯝꯗꯨꯗꯒꯤ ꯍꯧꯔꯒ ꯉꯁꯤ ꯐꯥꯎꯕꯗ ꯀꯣꯔꯤꯌꯥ ꯁꯨꯒꯔ ꯀꯦꯟ ꯄ꯭ꯔꯗꯛꯁꯟ ꯇꯧꯕ, ꯄꯨꯊꯣꯛꯄ ꯂꯩꯕꯥꯛꯁꯤꯡꯒꯤ ꯃꯅꯨꯡꯗ ꯃꯥꯂꯦꯝꯒꯤ ꯇꯣꯞ 10 ꯀꯟꯇ꯭ꯔꯤꯒꯤ ꯃꯅꯨꯡ ꯐꯥꯎꯕ ꯆꯟꯕ ꯉꯝꯗꯦ꯫ ꯃꯔꯝ ꯑꯁꯤꯅ ꯃꯈꯣꯏꯒꯤ ꯑꯅꯤꯁꯨꯕ ꯇꯔꯅꯤꯡ ꯄꯣꯏꯟꯠ ꯁꯦꯝꯁꯪ ꯇꯦꯛꯁꯇꯥꯏꯜ ꯂꯣꯝꯗ ꯑꯦꯟꯇ꯭ꯔꯤ ꯇꯧꯕ, ꯆꯪꯁꯤꯟꯕ ꯍꯧꯔꯛꯈꯤ꯫ ꯁꯣꯔꯠ ꯇꯔꯝ ꯄ꯭ꯔꯣꯐꯤꯠ ꯀꯩꯗꯧꯅꯨꯡꯗ ꯕꯤꯖꯤꯅꯦꯁ ꯑꯣꯔꯤꯌꯦꯟꯇꯦꯗ ꯃꯥꯏꯟꯁꯦꯠ ꯆꯦꯟꯕ ꯃꯤꯑꯣꯏ ꯑꯃꯒꯤ ꯂꯣꯡ ꯇꯔꯝ ꯒꯣꯜ ꯑꯣꯏꯗꯦ꯫ ꯃꯈꯣꯏ ꯃꯇꯝ ꯄꯨꯝꯕꯗ ꯂꯣꯡ ꯇꯔꯝ ꯄ꯭ꯔꯣꯐꯤꯠꯀꯤ ꯂꯝꯕꯤ ꯑꯃ ꯊꯤꯔꯛꯀꯅꯤ꯫ ꯃꯔꯝꯗꯤ ꯁꯣꯔꯠ ꯇꯔꯝꯗ ꯁꯦꯜ ꯇꯥꯟꯕꯗꯤ ꯉꯝꯒꯅꯤ, ꯑꯗꯨꯕꯨ ꯕꯤꯖꯤꯅꯦꯁꯀꯤ ꯑꯣꯚꯔꯑꯣꯜ ꯚꯦꯂꯨꯗꯤ ꯍꯦꯟꯒꯠꯂꯣꯏ꯫ ꯂꯣꯏꯅꯅ ꯃꯇꯝ ꯈꯔꯒꯤ ꯇꯨꯡꯗ ꯑꯔꯅꯤꯡ, ꯃꯈꯣꯏꯅ ꯇꯥꯜꯂꯤꯕ ꯑꯗꯨꯁꯨ ꯂꯣꯏꯁꯤꯜꯂꯛꯀꯅꯤ, ꯃꯔꯝꯗꯤ ꯕꯤꯖꯤꯅꯦꯁ ꯗꯥꯏꯚꯔꯁꯤꯐꯥꯏ ꯐꯖꯅ ꯇꯧꯗꯕ꯫ ꯇꯧꯗꯕꯗꯒꯤ꯫ ꯃꯔꯝ ꯑꯁꯤꯅ ꯍꯥꯏꯔꯤꯕ ꯋꯥꯐꯝ ꯑꯁꯤ ꯃꯨꯟꯅ ꯈꯜꯂꯕ, ꯀꯟꯁꯤꯗꯔ ꯇꯧꯔꯕ ꯃꯇꯨꯡ 1960ꯗ ꯁꯦꯝꯁꯪ ꯃꯈꯣꯏꯒꯤ ꯁꯨꯒꯔ ꯔꯤꯐꯥꯏꯅꯔꯤ ꯑꯃꯗꯤ ꯃꯗꯨꯒꯤ ꯄ꯭ꯔꯣꯐꯤꯠ ꯐꯥꯎꯕ ꯌꯣꯟꯗꯨꯅ Samsung Textile, Samsung Finance, Samsung Insurance, Samsung Retailsꯇ ꯃꯈꯣꯏꯒꯤ ꯈꯣꯡ ꯊꯥꯡꯖꯤꯟꯕ ꯍꯧꯈꯤ꯫ ꯂꯣꯏꯅꯅ ꯉꯁꯤ ꯐꯥꯎꯕꯗ ꯁꯦꯝꯁꯪ ꯁꯥꯎꯠ ꯀꯣꯔꯤꯌꯥꯒꯤ ꯈ꯭ꯋꯥꯏꯗꯒꯤ ꯆꯥꯎꯕ ꯏꯟꯁꯨꯔꯦꯟꯁ ꯁꯔꯚꯤꯁ ꯄ꯭ꯔꯣꯚꯥꯏꯗꯔ ꯑꯃꯁꯨ ꯑꯣꯏꯔꯤ꯫ ꯂꯣꯏꯅꯅ ꯃꯇꯥꯡꯁꯤꯗ ꯃꯌꯥꯝꯅ ꯍꯪꯕꯤꯅꯤꯡꯂꯝꯕ ꯌꯥꯏ, ꯁꯦꯝꯁꯪ ꯀꯔꯤꯒꯤ ꯇꯣꯉꯥꯟ ꯇꯣꯉꯥꯟꯕ ꯐꯤꯜꯗ ꯃꯈꯣꯏꯒꯤ ꯈꯨꯠ ꯊꯥꯔꯤꯕ ꯅꯠꯇ꯭ꯔꯒꯅ ꯆꯪꯕ ꯄꯥꯝꯂꯤꯕꯅꯣ ꯍꯥꯏꯕꯁꯤ꯫ ꯇꯁꯦꯡꯕꯗꯤ ꯕꯤꯖꯤꯅꯦꯁ ꯑꯣꯅꯔ ꯀꯌꯥ ꯑꯃꯒꯤ ꯃꯁꯤ ꯌꯥꯝꯅ ꯃꯔꯨꯑꯣꯏꯕ ꯁ꯭ꯇ꯭ꯔꯣꯡ ꯁ꯭ꯇ꯭ꯔꯦꯇꯦꯖꯤ ꯑꯃꯅꯤ꯫ ꯈꯨꯗꯝ ꯑꯣꯏꯅ ꯋꯥꯔꯦꯟ ꯕꯐꯦꯠꯅ ꯍꯥꯏꯔꯝꯃꯤ, ꯀꯩꯗꯧꯅꯨꯡꯗ ꯁꯤꯡꯒꯜ ꯏꯟꯀꯝ, ꯍꯥꯏꯗꯤ ꯏꯟꯀꯝ ꯂꯥꯛꯐꯝ ꯑꯃꯈꯛꯇꯗ ꯗꯤꯄꯦꯟ ꯇꯧꯔꯣꯏꯗꯕꯅꯤ, ꯑꯇꯣꯞꯄ ꯏꯟꯀꯝ ꯂꯥꯛꯐꯝ ꯁꯣꯔꯁ ꯑꯃ ꯁꯦꯝꯅꯕ ꯏꯟꯚꯦꯁ ꯇꯧ ꯍꯥꯏꯅ꯫ ꯃꯔꯝꯗꯤ ꯁꯤꯡꯒꯜ ꯁꯣꯔꯁ ꯑꯗꯨ ꯐꯦꯜ ꯑꯣꯏꯕ ꯇꯥꯔꯒꯗꯤ ꯑꯗꯣꯝꯁꯨ ꯐꯦꯜ ꯑꯣꯏꯕ ꯇꯥꯕꯅꯤ꯫ ꯃꯁꯤꯒꯤ ꯋꯥꯈꯜꯂꯣꯟ ꯑꯁꯤꯅ ꯃꯔꯝ ꯑꯣꯏꯔꯒ ꯁꯦꯝꯁꯪꯒꯤ ꯐꯥꯎꯟꯗꯔ ꯂꯤꯅ ꯇꯣꯉꯥꯟ ꯇꯣꯉꯥꯟꯕ ꯁꯦꯛꯇꯔꯁꯤꯡꯗ ꯗꯥꯏꯚꯔꯁꯤꯐꯥꯏ ꯇꯧꯕ, ꯍꯥꯏꯗꯤ ꯈꯣꯡ ꯊꯥꯡꯖꯤꯟꯕ ꯍꯧꯈꯤ꯫ ꯃꯁꯤꯒꯤ ꯃꯇꯨꯡ ꯅꯦꯛꯁ ꯁ꯭ꯇꯦꯞꯇ ꯁꯦꯝꯁꯪ ꯍꯦꯟꯅ ꯗꯥꯏꯚꯔꯁꯤꯐꯥꯏ ꯇꯧꯕ, ꯍꯦꯟꯅ ꯁꯟꯗꯣꯛꯈꯤꯅꯕ ꯑꯗꯨꯒꯨꯝꯕ ꯁꯦꯛꯇꯔ ꯑꯃꯗ ꯆꯪꯕ ꯈꯣꯡ ꯊꯥꯡꯖꯤꯟꯕ ꯍꯧꯈꯤ꯫ ꯃꯁꯤ ꯃꯈꯣꯏꯒꯤ ꯈ꯭ꯋꯥꯏꯗꯒꯤ ꯆꯥꯎꯕ ꯇꯔꯅꯤꯡ ꯄꯣꯏꯟꯠ ꯑꯃꯁꯨ ꯑꯣꯏꯈꯤ꯫ ꯇꯔꯅꯤꯡ ꯄꯣꯏꯟꯠ ꯅꯝꯕꯔ 3, ꯃꯗꯨꯗꯤ ꯏꯂꯦꯛꯇ꯭ꯔꯣꯅꯤꯛꯁꯅꯤ꯫ 1970 ꯌꯧꯁꯤꯜꯂꯛꯄꯗ ꯁꯦꯝꯁꯪ ꯀꯣꯔꯤꯌꯥꯒꯤ ꯌꯥꯝ ꯃꯔꯨꯑꯣꯏꯕ ꯃꯦꯅꯨꯐꯦꯛꯆꯔꯔ ꯑꯃ ꯑꯣꯏꯔꯛꯈꯤ ꯏꯂꯦꯛꯇ꯭ꯔꯣꯅꯤꯛꯁꯀꯤ ꯄꯣꯠꯆꯩ ꯁꯥꯕꯗ꯫ ꯂꯣꯏꯅꯅ ꯀꯣꯔꯤꯌꯟ ꯁꯦꯃꯤꯀꯟꯗꯛꯇꯔꯗ ꯃꯈꯣꯏꯒꯤ 50% ꯁ꯭ꯇꯣꯛꯁꯨ ꯂꯩꯔꯝꯃꯤ꯫ ꯑꯗꯨꯅ ꯃꯈꯣꯏꯅ ꯈꯜꯂꯝꯃꯤ, ꯍꯥꯏꯔꯤꯕ ꯁꯦꯃꯤꯀꯟꯗꯛꯇꯔꯒꯤ ꯐꯤꯜ ꯑꯁꯤꯗꯁꯨ ꯃꯈꯣꯏ ꯑꯦꯛꯁꯄ꯭ꯂꯣꯔ ꯇꯧꯕ ꯆꯪꯕꯗꯗꯤ ꯀꯔꯤ ꯀꯥꯏ ꯍꯥꯏꯅ꯫ ꯃꯔꯝꯗꯤ ꯏꯂꯦꯛꯇ꯭ꯔꯣꯅꯤꯛꯁ ꯍꯥꯏꯕꯁꯤ ꯏꯟꯇꯔꯇꯦꯟꯃꯦꯟ ꯅꯠꯇ꯭ꯔꯒꯅ ꯗꯦꯂꯤ ꯋꯥꯔꯛꯄꯨ ꯂꯥꯏꯊꯣꯛꯍꯟꯕꯗ ꯁꯤꯖꯤꯟꯅꯕꯅꯤ꯫ ꯑꯗꯨꯅ ꯐ꯭ꯌꯨꯆꯔꯗ ꯃꯁꯤꯒꯤ ꯏꯟꯗꯁꯇ꯭ꯔꯤ ꯑꯁꯤ ꯒ꯭ꯔꯣ ꯇꯧꯕ ꯍꯥꯏꯕꯁꯤ ꯃꯁꯥꯅ ꯇꯥꯕꯅꯤ꯫ ꯃꯔꯝ ꯑꯁꯤꯗꯒꯤ ꯂꯤꯅ 1971ꯗ ꯑꯍꯥꯟꯕ ꯑꯣꯏꯅ ꯁꯦꯝꯁꯪꯒꯤ ꯕ꯭ꯂꯦꯛ ꯑꯦꯟ ꯋꯥꯏꯠ ꯇꯤꯚꯤ ꯂꯣꯟꯆ ꯇꯧꯈꯤ, ꯄꯨꯊꯣꯛꯈꯤ꯫ ꯃꯁꯤꯒꯤ ꯃꯇꯨꯡ ꯃꯊꯪ ꯃꯊꯪ 1979ꯗ ꯃꯥꯏꯀ꯭ꯔꯣꯋꯦꯚ, 1980ꯗ ꯑꯦꯌꯔ ꯀꯟꯗꯤꯁꯅꯔ, 1981ꯗ ꯀꯂꯔ ꯇꯤꯚꯤ, ꯂꯣꯏꯅꯅ 1983ꯗ ꯁꯦꯝꯁꯪꯅ ꯀꯝꯄ꯭ꯌꯨꯇꯔ ꯐꯥꯎꯕ ꯁꯥꯗꯨꯅ ꯄꯨꯊꯣꯛꯈꯤ꯫ ꯍꯧꯖꯤꯛ ꯐꯥꯎꯕꯗ ꯁꯦꯝꯁꯪ ꯏꯂꯦꯛꯇ꯭ꯔꯣꯅꯤꯛꯁꯇ ꯗꯥꯏꯚꯔꯁꯤꯐꯤꯀꯦꯁꯟꯗꯤ ꯇꯧꯕ ꯉꯝꯈꯤ, ꯑꯗꯨꯕꯨ ꯃꯁꯤꯒ ꯂꯣꯏꯅꯅ ꯃꯈꯣꯏꯗ ꯑꯆꯧꯕ ꯄ꯭ꯔꯣꯕ꯭ꯂꯦꯝ ꯑꯃꯁꯨ ꯃꯥꯌꯣꯛꯅꯕ ꯇꯥꯈꯤ, the problem of semiconductor components꯫ ꯃꯔꯝꯗꯤ ꯃꯈꯣꯏꯒꯤ ꯏꯂꯦꯛꯇ꯭ꯔꯣꯅꯤꯛꯁꯀꯤ ꯄꯣꯠꯆꯩꯁꯤꯡ ꯑꯁꯤ ꯁꯥꯕꯗ ꯆꯪꯕ ꯀꯝꯄꯣꯅꯦꯟꯠꯁꯤꯡ ꯑꯃꯗꯤ ꯁꯦꯃꯤꯀꯟꯗꯛꯇꯔꯁꯤꯡ ꯑꯗꯨ ꯑꯇꯣꯞꯄ ꯂꯩꯕꯥꯛꯁꯤꯡꯗꯒꯤ ꯆꯦꯟꯕ, ꯏꯝꯄꯣꯔꯠ ꯇꯧꯕ ꯇꯥꯔꯝꯃꯤ꯫ ꯏꯝꯄꯣꯔꯠ ꯇꯧꯕ ꯍꯥꯏꯕꯁꯤ ꯇꯦꯛꯁ ꯊꯤꯕ ꯃꯊꯧ ꯇꯥꯏ, ꯑꯗꯨꯅ ꯄ꯭ꯔꯣꯐꯤꯠ ꯄꯥꯔꯁꯦꯟꯇꯦꯖ ꯍꯟꯊꯕ ꯇꯥꯕꯅꯤ꯫ ꯑꯗꯨꯅ ꯕꯤꯖꯤꯅꯦꯁꯃꯦꯟ ꯑꯃꯠꯇꯅ ꯃꯈꯣꯏꯒꯤ ꯄ꯭ꯔꯣꯐꯤꯠ ꯍꯟꯊꯅ ꯐꯪꯕ ꯍꯥꯏꯕꯁꯤ ꯄꯥꯝꯕ ꯅꯠꯇꯦ꯫ ꯑꯗꯨꯅ ꯑꯁꯤꯒꯨꯝꯕ ꯄ꯭ꯔꯣꯕ꯭ꯂꯦꯝ ꯑꯁꯤꯕꯨ ꯁꯣꯜꯕ ꯇꯧꯅꯕꯒꯤꯗꯃꯛꯇ ꯁꯦꯝꯁꯪꯅ 1983ꯗ ꯍꯦꯡꯖꯨ ꯖꯤꯑꯣꯟꯖꯥ ꯇꯣꯡꯁꯤꯟ ꯀꯧꯕ ꯀꯝꯄꯅꯤ ꯑꯃꯕꯨ ꯑꯦꯀ꯭ꯋꯥꯌꯔ ꯇꯧꯈꯤ, ꯂꯧꯁꯤꯟꯈꯤ꯫ ꯃꯈꯣꯏ ꯇꯦꯂꯤꯀꯝꯃꯨꯅꯤꯀꯦꯁꯟ ꯍꯥꯔꯗꯋꯦꯌꯔꯁꯤꯡ ꯁꯥꯕ ꯁꯥꯕ, ꯂꯣꯏꯅꯅ ꯃꯗꯨꯗ ꯁꯦꯃꯤꯀꯟꯗꯛꯇꯔꯁꯨ ꯁꯥꯔꯝꯃꯤ꯫ ꯃꯁꯤꯅ ꯃꯈꯣꯏꯒꯤ ꯄ꯭ꯔꯣꯕ꯭ꯂꯦꯝ ꯁꯣꯜꯕ ꯇꯧꯕ ꯈꯛꯇ ꯅꯠꯇꯅ ꯑꯦꯛꯁꯇ꯭ꯔꯥ ꯄ꯭ꯔꯣꯐꯤꯠ, ꯑꯍꯦꯟꯕ ꯁꯦꯟꯗꯣꯡ ꯀꯌꯥ ꯑꯃꯁꯨ ꯐꯪꯕ ꯍꯧꯔꯛꯈꯤ꯫ ꯃꯈꯣꯏꯅ ꯃꯁꯤꯗꯒꯤ ꯃꯁꯥꯒꯤ ꯀꯝꯄꯣꯅꯦꯟ ꯈꯛ ꯁꯥꯕꯇ ꯅꯠꯇꯅ ꯃꯗꯨꯕꯨ ꯑꯇꯣꯞꯄ ꯀꯝꯄꯦꯅꯤꯁꯤꯡꯗ ꯌꯣꯟꯗꯨꯅ ꯄ꯭ꯔꯣꯐꯤꯠ, ꯁꯦꯟꯗꯣꯡ ꯇꯥꯟꯕꯁꯨ ꯍꯧꯈꯤ꯫ ꯑꯁꯨꯝꯅ ꯁꯨꯝ ꯂꯥꯛꯄꯁꯤꯅ 1990s ꯐꯥꯎꯕꯗ ꯁꯦꯝꯁꯪ ꯄ꯭ꯔꯤꯊꯤꯕꯤꯒꯤ ꯈ꯭ꯋꯥꯏꯗꯒꯤ ꯆꯥꯎꯕ ꯆꯤꯞꯁ ꯃꯦꯅꯨꯐꯦꯛꯆꯔꯤꯡ ꯀꯝꯄꯅꯤ ꯑꯃ ꯑꯣꯏꯔꯛꯈꯤ꯫ ꯑꯗꯨꯅ ꯍꯧꯖꯤꯛ ꯄꯣꯠꯂꯝ ꯈꯨꯗꯤꯡꯃꯛ ꯁꯨꯅ ꯂꯩꯔꯕꯅꯤꯅ ꯊꯤꯟꯊꯗꯅ ꯀꯩꯗꯧꯔꯨꯅꯤ? ꯑꯗꯨꯅ ꯁꯦꯝꯁꯪ telephone boards, telephone and fax system ꯑꯃꯗꯤ ꯃꯣꯕꯥꯏꯜ ꯐꯣꯟꯒꯤ ꯄ꯭ꯔꯗꯛꯁꯟꯗꯁꯨ ꯌꯥꯎꯁꯤꯜꯂꯛꯈꯤ꯫ ꯑꯗꯨꯕꯨ ꯁꯦꯝꯁꯪ ꯍꯥꯏꯔꯤꯕ ꯄ꯭ꯔꯗꯛꯁꯤꯡ ꯑꯁꯤ ꯁꯥꯕ ꯈꯛꯇꯗ ꯐꯣꯀꯁ ꯇꯧꯔꯝꯗꯦ꯫ ꯃꯇꯝꯗꯨꯗ ꯃꯈꯣꯏ ꯃꯈꯣꯏꯒꯤ ꯒ꯭ꯂꯣꯕꯦꯜ ꯄ꯭ꯔꯦꯖꯦꯟꯁꯄꯨ ꯆꯥꯎꯊꯣꯛꯅꯕꯁꯨ ꯀꯟꯅ ꯍꯣꯠꯅꯔꯝꯃꯤ꯫ ꯃꯈꯣꯏꯅ 1980sꯇ ꯄ꯭ꯔꯤꯊꯤꯕꯤꯒꯤ ꯇꯣꯉꯥꯟ ꯇꯣꯉꯥꯟꯕ ꯂꯩꯕꯥꯛꯁꯤꯡꯗ ꯃꯈꯣꯏꯒꯤ ꯑꯣꯐꯤꯁꯁꯤꯡ ꯍꯥꯡꯗꯣꯛꯈꯤ꯫ ꯈꯨꯗꯝ ꯑꯣꯏꯅ ꯖꯔꯃꯅꯤ, UK, Portugal, new York, ꯇꯣꯀꯤꯌꯣꯅꯆꯤꯡꯕ ꯃꯐꯝꯁꯤꯡꯗ꯫ ꯄ꯭ꯔꯣꯁꯦꯁ ꯈꯨꯗꯤꯡꯃꯛ ꯃꯥꯏ ꯄꯥꯛꯅ ꯐꯖꯅ ꯆꯠꯊꯔꯝꯃꯤ꯫ ꯀꯝꯄꯅꯤꯁꯨ ꯒ꯭ꯔꯣ ꯇꯧꯔꯝꯃꯤ꯫ ꯑꯗꯨꯕꯨ ꯍꯧꯖꯤꯛ ꯁꯦꯝꯁꯪꯒꯤ ꯈ꯭ꯋꯥꯏꯗꯒꯤ ꯆꯥꯎꯕ ꯄ꯭ꯔꯣꯕ꯭ꯂꯦꯝ ꯑꯃ ꯃꯥꯌꯣꯛꯅꯈꯤ, ꯂꯣꯏꯅꯅ ꯃꯁꯤ ꯁꯦꯝꯁꯪꯒꯤ ꯇꯔꯅꯤꯡ ꯄꯣꯏꯟꯠ ꯅꯝꯕꯔ 4ꯁꯨ ꯑꯣꯏꯈꯤ, the death of founder Lee Byung Chul꯫ 1987ꯗ founder ꯂꯤ ꯂꯩꯈꯤꯗꯕꯒ ꯂꯣꯏꯅꯅ ꯃꯥꯒꯤ ꯈꯨꯠ ꯁꯦꯝꯁꯪꯗꯒꯤ ꯂꯧꯊꯣꯛꯈꯤ, ꯂꯣꯏꯅꯅ ꯃꯥꯒꯤ ꯃꯍꯨꯠꯇ ꯃꯥꯒꯤ ꯃꯆꯥꯅꯤꯄꯥ ꯂꯤ ꯀꯨꯟ ꯀꯤꯅ ꯁꯤꯟꯈꯤ꯫ ꯃꯁꯤ ꯕꯤꯖꯤꯅꯦꯁꯀꯤ ꯅꯦꯄꯣꯇꯤꯖꯝꯅꯤ ꯍꯥꯏꯅ ꯃꯌꯥꯝꯅ ꯈꯜꯂꯝꯕꯗꯤ ꯌꯥꯏ, ꯑꯗꯨꯕꯨ ꯃꯁꯤ ꯀꯣꯔꯤꯌꯥꯒꯤ ꯑꯣꯏꯅꯗꯤ ꯅꯣꯔꯃꯦꯜꯅꯤ꯫ ꯃꯁꯤꯕꯨ ꯀꯣꯔꯤꯌꯥꯗ ꯆꯦꯕꯣꯜꯁ ꯍꯥꯏꯅ ꯈꯪꯅꯩ, ꯍꯥꯏꯕꯗꯤ ꯕꯤꯖꯤꯅꯦꯁꯀꯤ ꯐꯥꯎꯟꯗꯔꯒꯤ ꯐꯦꯃꯤꯂꯤ ꯃꯦꯝꯕꯔ ꯈꯛꯇꯅ ꯀꯝꯄꯦꯅꯤꯒꯤ ꯇꯣꯞ ꯃꯦꯝꯕꯔ ꯑꯣꯏꯅ ꯂꯩꯒꯅꯤ, ꯂꯣꯏꯅꯅ ꯕꯤꯖꯤꯅꯦꯁꯄꯨ ꯃꯈꯥ ꯇꯥꯅ ꯆꯂꯥꯏꯒꯅꯤ꯫ ꯃꯥꯒꯤ ꯐꯥꯗꯔꯒꯤ ꯄꯣꯖꯤꯁꯟꯗ ꯍꯦꯛ ꯂꯥꯛꯄꯒ ꯀꯨꯟ ꯍꯤꯅ ꯃꯥꯒꯤ ꯃꯤꯠꯌꯦꯡ ꯑꯁꯤ ꯀ꯭ꯂꯤꯌꯥꯔ ꯑꯣꯏꯔꯝꯃꯤ, ꯃꯗꯨꯗꯤ ꯏꯂꯦꯛꯇ꯭ꯔꯣꯅꯤꯛꯁ ꯑꯦꯟ ꯇꯦꯂꯤꯀꯝꯃꯨꯅꯤꯀꯦꯁꯟ ꯑꯁꯤ ꯇꯨꯡꯗ ꯐ꯭ꯌꯨꯆꯔꯗ ꯁꯣꯏꯗꯅ ꯀꯥꯟꯅꯔꯛꯀꯅꯤ, ꯃꯈꯣꯏꯅ ꯄꯥꯜꯂꯛꯀꯅꯤ ꯍꯥꯏꯕꯁꯤ꯫ ꯑꯗꯨꯅ ꯍꯥꯏꯔꯤꯕ ꯚꯤꯖꯟ ꯑꯁꯤꯒ ꯂꯣꯏꯅꯅ ꯃꯍꯥꯛꯅ ꯁꯦꯝꯁꯪ ꯏꯂꯦꯛꯇ꯭ꯔꯣꯅꯤꯛꯁ ꯑꯃꯗꯤ ꯁꯦꯝꯁꯪ ꯁꯦꯃꯤꯀꯟꯗꯛꯇꯔ ꯑꯅꯤꯁꯤꯕꯨ ꯃꯔꯖ, ꯃꯁꯤꯗꯒꯤ ꯃꯈꯣꯏꯗ ꯈꯨꯗꯣꯡꯆꯥꯕ ꯕꯦꯅꯤꯐꯤꯠ ꯆꯥꯎꯅ ꯐꯪꯕꯁꯨ ꯉꯝꯈꯤ, ꯂꯣꯏꯅꯅ home appliance, telecommunication and semiconductor ꯈ꯭ꯋꯥꯏꯗꯒꯤ ꯃꯔꯨꯑꯣꯏꯕ ꯃꯦꯟ ꯂꯥꯏꯟ ꯑꯣꯐ ꯕꯤꯖꯤꯅꯦꯁ ꯑꯣꯏꯔꯛꯈꯤ꯫ ꯃꯥꯒꯤ ꯃꯄꯥꯅ ꯇꯝꯕꯤꯔꯝꯕ ꯁ꯭ꯇ꯭ꯔꯦꯇꯦꯖꯤ ꯗꯥꯏꯚꯔꯁꯤꯐꯤꯀꯦꯁꯟꯁꯨ ꯃꯍꯥꯛ ꯀꯥꯎꯕ ꯂꯩꯔꯝꯗꯦ꯫ ꯑꯗꯨꯅ ꯃꯍꯥꯛꯅ 1990sꯇ ꯑꯣꯇꯣꯃꯣꯇꯤꯚ ꯃꯥꯔꯀꯦꯠꯇꯁꯨ ꯑꯦꯟꯇ꯭ꯔꯤ ꯇꯧꯕ, ꯆꯪꯁꯤꯟꯕ ꯍꯧꯔꯛꯈꯤ꯫ ꯑꯁꯨꯝꯅ 1998ꯇ ꯁꯦꯝꯁꯪꯅ ꯃꯈꯣꯏꯒꯤ ꯑꯍꯥꯟꯕ ꯀꯥꯔ ꯂꯣꯟꯆ ꯇꯧꯈꯤ꯫ ꯃꯇꯝꯒꯤ ꯃꯇꯨꯡ ꯏꯟꯅ ꯁꯦꯝꯁꯪ ꯍꯦꯟꯅ ꯃꯥꯏ ꯄꯥꯛꯄ ꯈꯨꯃꯥꯡ ꯆꯥꯎꯁꯤꯜꯂꯛꯈꯤ꯫ ꯑꯁꯨꯝꯅ 2005 ꯐꯥꯎꯕꯗ ꯁꯦꯝꯁꯪ ꯃꯥꯂꯦꯝ ꯄꯨꯝꯕꯒꯤ ꯈ꯭ꯋꯥꯏꯗꯒꯤ ꯆꯥꯎꯕ ꯆꯥꯎꯕ LCD panel manufacturer, ꯍꯥꯏꯗꯤ ꯁꯥꯗꯨꯅ ꯄꯨꯊꯣꯛꯄ ꯀꯝꯄꯅꯤ ꯑꯃꯁꯨ ꯑꯣꯏꯔꯛꯈꯤ꯫ 2005ꯇ ꯁꯦꯝꯁꯪꯕꯨ USꯀꯤ ꯃꯣꯕꯥꯏꯜ ꯃꯥꯔꯀꯦꯠꯀꯤ ꯂꯤꯗꯔꯅꯤ ꯍꯥꯏꯅ ꯗꯤꯀ꯭ꯂꯦꯌꯔ ꯇꯧꯈꯤ, ꯂꯥꯎꯊꯣꯛꯈꯤ꯫ ꯑꯁꯨꯝꯅ 2018ꯗ ꯁꯦꯝꯁꯪꯅ ꯋꯥꯔꯜꯒꯤ ꯈ꯭ꯋꯥꯏꯗꯒꯤ ꯆꯥꯎꯕ ꯁ꯭ꯃꯥꯔꯠꯐꯣꯟ ꯐꯦꯛꯇꯔꯤ ꯏꯁꯇꯥꯕ꯭ꯂꯤꯁ ꯇꯧꯈꯤ, ꯂꯤꯡꯈꯠꯈꯤ꯫ ꯃꯗꯨꯗꯤ ꯑꯇꯩꯗ ꯅꯠꯇꯦ, ꯏꯟꯗꯤꯌꯥꯗꯅꯤ, ꯅꯣꯏꯗꯥꯗ꯫ ꯃꯁꯤꯅꯤ ꯁꯦꯝꯁꯪꯒꯤ ꯍꯤꯁꯇ꯭ꯔꯤ, ꯃꯈꯣꯏꯅ ꯃꯇꯧ ꯀꯔꯝꯅ ꯃꯈꯣꯏꯒꯤ ꯔꯨꯠ, ꯍꯥꯏꯗꯤ ꯂꯝꯕꯤ ꯑꯁꯤ ꯆꯥꯎꯊꯣꯔꯛꯈꯤꯕ ꯍꯥꯏꯕꯗꯨꯒꯤ꯫ ꯍꯧꯖꯤꯛ ꯑꯃꯨꯛ ꯁꯦꯝꯁꯪꯒꯤ ꯔꯨꯠꯁꯤꯡ ꯑꯁꯤ ꯀꯔꯥꯏ ꯀꯔꯥꯏꯗ, ꯀꯔꯝꯕ ꯗꯤꯔꯦꯛꯁꯟꯗ, ꯂꯣꯏꯅꯅ ꯀꯌꯥꯝ ꯌꯥꯝꯅ ꯄꯥꯛ ꯁꯟꯅ ꯁꯟꯗꯣꯛꯏ ꯍꯥꯏꯕꯗꯣ ꯑꯃꯨꯛ ꯌꯦꯡꯁꯤ꯫ ꯑꯍꯥꯟꯕꯗ ꯁꯦꯝꯁꯪ ꯀꯟꯁꯇ꯭ꯔꯛꯁꯟ ꯑꯦꯟ ꯇ꯭ꯔꯦꯗꯤꯡ, ꯋꯥꯔꯜꯒꯤ ꯈ꯭ꯋꯥꯏꯗꯒꯤ ꯆꯥꯎꯕ, ꯈ꯭ꯋꯥꯏꯗꯒꯤ ꯋꯥꯡꯕ ꯕꯤꯜꯗꯤꯡ ꯕꯨꯔꯖ ꯈꯂꯤꯐꯥ, ꯁꯤꯗꯤ ꯃꯌꯥꯝꯅ ꯂꯣꯏꯅ ꯈꯪꯅꯔꯕ ꯋꯥꯐꯝꯅꯤ꯫ ꯃꯁꯤꯕꯨ ꯁꯥꯈꯤꯕꯁꯤ ꯑꯇꯩꯅ ꯅꯠꯇꯦ, ꯁꯦꯝꯁꯪꯅꯅꯤ꯫ ꯁꯤꯗꯁꯨ ꯅꯠꯇꯅ ꯃꯁꯤꯒꯤ ꯃꯃꯥꯡꯗ 101 ꯇꯥꯏꯄꯥꯏ ꯇꯥꯋꯔ ꯇꯥꯏꯋꯥꯟꯗ ꯂꯩꯔꯤꯕ ꯑꯁꯤꯁꯨ, ꯂꯣꯏꯅꯅ ꯋꯥꯔꯜꯒꯤ ꯇꯣꯂꯦꯁ ꯇ꯭ꯋꯤꯟ ꯇꯥꯋꯔ, ꯄꯦꯇ꯭ꯔꯣꯅꯥꯁ ꯇ꯭ꯋꯤꯟ ꯇꯥꯋꯔ ꯃꯂꯦꯁꯤꯌꯥꯒꯤ, ꯃꯁꯤꯕꯨ ꯁꯥꯈꯤꯕ ꯑꯁꯤꯁꯨ ꯁꯦꯝꯁꯪꯅꯅꯤ꯫ ꯅꯝꯕꯔ 2ꯗ ꯁꯦꯝꯁꯪ ꯍꯦꯚꯤ ꯏꯟꯗꯁꯇ꯭ꯔꯤꯁ, ꯃꯁꯤ ꯃꯥꯂꯦꯝꯒꯤ ꯈ꯭ꯋꯥꯏꯗꯒꯤ ꯆꯥꯎꯕ ꯁꯤꯞ, ꯖꯍꯥꯖ ꯁꯥꯕ ꯀꯝꯄꯅꯤꯁꯤꯡꯒꯤ ꯃꯅꯨꯡꯗ ꯑꯃꯅꯤ, ꯂꯣꯏꯅꯅ ꯀꯣꯔꯤꯌꯥꯒꯤ ꯑꯣꯏꯅ ꯇꯣꯞ 3 ꯁꯤꯞ ꯕꯤꯜꯗꯤꯡ ꯀꯝꯄꯅꯤꯁꯤꯡꯒꯤ ꯃꯅꯨꯡꯗ ꯑꯃꯅꯤ꯫ ꯁꯤꯗꯁꯨ ꯅꯠꯇꯅ ꯃꯈꯣꯏꯒꯤ defence equipments like tanks and machineryꯁꯤꯡ ꯁꯥꯕꯗꯁꯨ ꯑꯦꯡꯒꯦꯖ ꯇꯧꯔꯤ, ꯁꯔꯨꯛ ꯌꯥꯔꯤ꯫ ꯃꯁꯤ ꯈꯨꯗꯝ ꯍꯥꯏꯕꯕꯨ ꯁꯥꯎꯠ ꯀꯣꯔꯤꯌꯥꯒꯤ ꯃꯤꯂꯤꯇꯔꯤꯒꯤ ꯇꯦꯡꯛꯁ, ꯍꯦꯂꯤꯀꯣꯞꯇꯔꯁ, ꯂꯣꯏꯅꯅ ꯏꯚꯟ ꯐꯥꯏꯇꯔ ꯖꯦꯠ ꯐꯥꯎꯕ ꯁꯦꯝꯁꯪꯅ ꯁꯥꯏ꯫ ꯑꯍꯨꯝꯁꯨꯕꯗ service sectors and real estate꯫ Real estateꯀꯤ ꯑꯣꯏꯅꯗꯤ ꯉꯁꯤ ꯁꯦꯝꯁꯪ ꯃꯁꯥꯒꯤ ꯑꯣꯏꯅ 15 ꯇꯨ 20 ꯍꯣꯇꯦꯜꯁꯤꯡ ꯂꯩꯔꯤ, ꯂꯣꯏꯅꯅ ꯁꯦꯝꯁꯪ ꯁꯥꯎꯠ ꯀꯣꯔꯤꯌꯥꯒꯤ ꯕꯤꯒꯦꯁ, ꯍꯥꯏꯗꯤ ꯈ꯭ꯋꯥꯏꯗꯒꯤ ꯆꯥꯎꯕ ꯊꯤꯝ ꯄꯥꯔꯛꯀꯤ ꯃꯄꯨꯁꯨꯅꯤ꯫ ꯁꯤꯗꯁꯨ ꯅꯠꯇꯅ ꯁꯥꯎꯠ ꯀꯣꯔꯤꯌꯥꯗ ꯃꯈꯣꯏꯒꯤ ꯇꯥꯎꯟ ꯅꯠꯇ꯭ꯔꯒꯅ ꯁꯤꯇꯤ, ꯁꯦꯝꯁꯪ ꯇꯥꯎꯟꯁꯨ ꯂꯩꯔꯤ꯫ ꯃꯁꯤꯒꯤ ꯕꯤꯜꯗꯤꯡꯁ ꯑꯣꯔ ꯔꯤꯌꯦꯜ ꯏꯁꯇꯦꯠ ꯄꯨꯝꯕ ꯃꯈꯣꯏꯒꯤꯅꯤ꯫ ꯂꯣꯏꯅꯅ ꯁꯦꯝꯁꯪ ꯁꯔꯚꯤꯁ ꯁꯦꯛꯇꯔꯒꯤ ꯑꯣꯏꯅꯁꯨ ꯃꯈꯣꯏ ꯃꯁꯥꯒꯤ ꯍꯣꯁꯄꯤꯇꯥꯜ ꯑꯃꯗꯤ ꯀꯤꯌꯔ ꯁꯦꯟꯇꯔꯁꯨ ꯂꯩꯔꯤ꯫ ꯃꯗꯨꯒꯤ ꯃꯃꯤꯡꯅ ꯁꯦꯝꯁꯪ ꯃꯦꯗꯤꯀꯦꯜ ꯁꯦꯟꯇꯔ ꯀꯧꯏ꯫ ꯂꯣꯏꯅꯅ ꯁꯦꯝꯁꯪ ꯁꯥꯎꯠ ꯀꯣꯔꯤꯌꯥꯗ NPOs, ꯍꯥꯏꯗꯤ ꯅꯟ ꯄ꯭ꯔꯣꯐꯤꯠ ꯑꯣꯔꯒꯅꯥꯏꯖꯦꯁꯟꯁꯨ ꯆꯂꯥꯏ꯫ ꯃꯁꯤꯒꯤ ꯃꯅꯨꯡ ꯆꯟꯅ ꯌꯨꯅꯤꯚꯔꯁꯤꯇꯤ ꯑꯃꯁꯨ ꯂꯩꯔꯤ꯫ ꯂꯣꯏꯅꯅ ꯁꯦꯝꯁꯪꯒꯤ ꯂꯥꯏꯐ ꯏꯟꯁꯨꯔꯦꯟꯁ ꯀꯝꯄꯅꯤ ꯉꯁꯤ ꯋꯥꯔꯜꯒꯤ 14 ꯂꯥꯔꯖꯦꯁ ꯏꯟꯁꯨꯔꯦꯟꯁ ꯀꯝꯄꯅꯤ ꯑꯃꯁꯨ ꯑꯣꯏꯔꯤ꯫ ꯑꯗꯨꯅ ꯃꯁꯤꯗꯒꯤ ꯋꯥꯐꯝ ꯑꯃꯗꯤ ꯃꯌꯦꯛ ꯁꯦꯡꯂꯦ, ꯑꯩꯈꯣꯏꯅ ꯁꯦꯝꯁꯪ ꯀꯝꯄꯅꯤ ꯑꯁꯤꯒꯤ ꯎꯔꯤꯕ ꯁꯔꯨꯛ ꯑꯁꯤꯗꯤ ꯃꯆꯦꯠ ꯑꯃꯈꯛꯇꯅꯤ ꯍꯥꯏꯕꯁꯤꯗꯤ꯫ ꯈꯨꯗꯝ ꯑꯣꯏꯅ, ꯁꯃꯨꯗ꯭ꯔꯒꯤ ꯏꯌꯥꯏꯗ ꯇꯥꯎꯕ ꯑꯥꯏꯁꯕꯔꯒ, ꯎꯟꯒꯤ ꯆꯤꯡꯗꯨꯝ ꯑꯃꯒꯤ ꯃꯊꯛꯇꯨ ꯈꯛꯇꯅꯤ ꯎꯔꯤꯕꯁꯤ, ꯃꯈꯥꯗ ꯀꯌꯥꯝ ꯂꯩꯔꯤ ꯍꯥꯏꯕꯁꯤꯗꯤ ꯈꯪꯂꯝꯗ꯭ꯔꯦ ꯍꯥꯏꯕꯁꯤꯅꯤ꯫ ꯑꯗꯨꯕꯨ ꯃꯇꯥꯡꯁꯤꯗ ꯁꯦꯝꯁꯪꯅ ꯃꯥꯏ ꯄꯥꯛꯄꯒꯤ ꯃꯔꯝꯁꯤ ꯃꯈꯣꯏꯒꯤ ꯐꯥꯎꯟꯗꯔꯒꯤ ꯋꯥꯈꯜꯂꯣꯟ ꯑꯃꯗꯤ ꯃꯥꯒꯤ ꯍꯥꯔꯗ ꯋꯥꯔꯛ ꯑꯗꯨ ꯈꯛꯇꯅꯗꯤ ꯅꯠꯇ꯭ꯔꯤ꯫ ꯃꯁꯤꯒꯤ ꯃꯔꯨꯝꯗ ꯁꯥꯎꯊ ꯀꯣꯔꯤꯌꯥꯒꯤ ꯒꯚꯔꯟꯃꯦꯟꯠ ꯑꯃꯗꯤ ꯃꯈꯣꯏꯒꯤ ꯏꯀꯣꯅꯣꯃꯤꯛ ꯄꯣꯂꯤꯁꯤꯁ ꯑꯁꯤꯒꯤꯁꯨ ꯌꯥꯝꯅ ꯆꯥꯎꯕ ꯔꯣꯜ ꯑꯃ ꯌꯥꯎꯔꯤ꯫ ꯃꯁꯤꯒꯤ ꯈꯨꯗꯝ ꯍꯥꯏꯕꯕꯨ ꯀꯣꯔꯤꯌꯟ ꯋꯥꯔꯒꯤ ꯃꯇꯨꯡꯗ ꯀꯣꯔꯤꯌꯥꯒꯤ ꯏꯀꯣꯅꯣꯃꯤꯒꯤ ꯐꯤꯕꯝ ꯑꯁꯤ ꯁꯥꯊꯤꯅ ꯁꯣꯛꯆꯤꯜꯂꯛꯈꯤꯔꯝꯃꯤ꯫ ꯑꯗꯨꯅ ꯃꯇꯥꯡꯁꯤꯗ ꯀꯣꯔꯤꯌꯟ ꯒꯚꯔꯟꯃꯦꯟꯠꯅ ꯃꯈꯣꯏꯒꯤ ꯏꯀꯣꯅꯣꯃꯤꯕꯨ ꯑꯦꯛꯁꯄꯥꯟ ꯇꯧꯕ, ꯐꯒꯠꯍꯟꯅꯕ ꯍꯣꯠꯅꯕꯗ ꯈꯣꯡꯊꯥꯡ ꯀꯌꯥ ꯑꯃ ꯂꯧꯈꯠꯈꯤ꯫ ꯃꯁꯤꯅ ꯃꯔꯝ ꯑꯣꯏꯔꯒ ꯃꯈꯣꯏꯅ ꯀꯣꯔꯤꯌꯥꯒꯤ ꯑꯆꯧꯕ ꯀꯝꯄꯦꯅꯤ ꯀꯌꯥꯗ ꯃꯇꯦꯡ ꯄꯥꯡꯅꯕꯒꯤ ꯗꯤꯁꯤꯖꯟ ꯋꯥꯔꯦꯞ ꯂꯧꯈꯤ꯫ ꯒꯚꯔꯟꯃꯦꯟꯠꯅ ꯁꯦꯝꯁꯪ ꯑꯃꯗꯤ ꯃꯈꯣꯏꯒꯨꯝꯕ ꯑꯆꯧꯕ ꯀꯝꯄꯦꯅꯤ ꯈꯔꯗ ꯌꯥꯝꯅ ꯃꯔꯨꯑꯣꯏꯕ ꯄꯣꯂꯤꯁꯤꯁ ꯑꯣꯔ ꯈꯨꯗꯣꯡꯆꯥꯕ ꯑꯅꯤꯈꯛ ꯄꯤꯔꯝꯃꯤ꯫ ꯑꯍꯥꯟꯕꯗ ꯏꯖꯤ ꯐꯥꯏꯅꯥꯟꯁꯤꯡ, ꯌꯥꯝꯅ ꯂꯥꯏꯅ ꯁꯦꯜꯒꯤ ꯇꯦꯡꯕꯥꯡ ꯄꯤꯕ꯫ ꯑꯅꯤꯁꯨꯕꯗ ꯃꯈꯣꯏꯒꯤ ꯀꯝꯄꯤꯇꯤꯇꯔꯁꯤꯡꯗꯒꯤ ꯄ꯭ꯔꯣꯇꯦꯛꯁꯟ ꯄꯤꯕ꯫ ꯃꯁꯤꯅ ꯍꯥꯏꯕꯗꯤ ꯍꯥꯏꯔꯤꯕ ꯀꯝꯄꯦꯅꯤꯁꯤꯡ ꯑꯁꯤꯗ ꯌꯥꯝꯂꯕ ꯂꯣꯟꯒꯤ ꯑꯦꯃꯥꯎꯟꯠ, ꯑꯍꯣꯡꯕ ꯑꯃꯗꯤ ꯂꯣꯡ ꯇꯥꯔꯝ ꯂꯣꯟꯁꯤꯡ ꯄꯤꯊꯕ, ꯂꯣꯏꯅꯅ ꯇꯦꯛꯁ ꯕꯦꯅꯤꯐꯤꯠꯁꯨ ꯐꯪꯍꯟꯕ꯫ ꯑꯦꯛꯖꯥꯝꯄꯜ ꯑꯣꯏꯅ ꯁꯦꯝꯁꯪꯒꯤ ꯏꯂꯦꯛꯇ꯭ꯔꯣꯅꯤꯛꯁ ꯄ꯭ꯔꯗꯛꯁꯤꯡ ꯍꯦꯛ ꯄꯨꯊꯣꯛꯄ ꯍꯧꯔꯛꯄꯒ ꯁꯥꯎꯊ ꯀꯣꯔꯤꯌꯥ ꯒꯚꯔꯟꯃꯦꯟꯠꯅ ꯖꯄꯥꯟꯒꯨꯝꯕ ꯂꯩꯕꯥꯛꯁꯤꯡꯗꯒꯤ ꯄꯨꯁꯤꯜꯂꯛꯄ, ꯏꯝꯄꯣꯔꯠ ꯇꯧꯔꯛꯄ ꯏꯂꯦꯛꯇ꯭ꯔꯣꯅꯤꯛꯁ ꯑꯥꯏꯇꯦꯝꯁꯤꯡꯗ ꯕꯦꯟ ꯇꯧꯕ, ꯊꯤꯡꯖꯤꯟꯕ꯫ ꯁꯤꯗꯁꯨ ꯅꯠꯇꯅ ꯏꯂꯦꯛꯇ꯭ꯔꯣꯅꯤꯛꯁ ꯁꯦꯛꯇꯔꯗ ꯏꯟꯚꯣꯜꯕ ꯇꯧꯕ ꯀꯝꯄꯦꯅꯤꯁꯤꯡꯗ 50%ꯒꯤ ꯇꯦꯛꯁ ꯀꯠ ꯑꯣꯐ ꯇꯧꯕ, ꯍꯟꯊꯍꯟꯕ ꯑꯁꯤꯅꯤ꯫ ꯑꯗꯨꯕꯨ ꯒꯚꯔꯟꯃꯦꯟꯠꯅ ꯀꯔꯤꯒꯤ ꯁꯦꯝꯁꯪꯒꯨꯝꯕ ꯀꯝꯄꯦꯅꯤꯁꯤꯡ ꯑꯁꯤꯗ ꯁꯄꯣꯔꯠ ꯇꯧꯔꯤꯕ, ꯃꯇꯦꯡ ꯄꯥꯡꯂꯤꯕ? ꯃꯁꯤꯒꯤ ꯃꯔꯝꯗ ꯂꯩꯔꯤꯕ ꯃꯔꯝ ꯑꯁꯤ ꯀꯔꯤꯒꯨꯝꯕ ꯂꯩꯕꯥꯛ ꯑꯃꯒꯤ ꯏꯀꯣꯅꯣꯃꯤ ꯑꯁꯤ ꯃꯔꯥꯏ ꯆꯥꯏꯊꯔꯛꯄ ꯇꯥꯔꯒꯗꯤ ꯒꯚꯔꯟꯃꯦꯟꯠꯅ ꯕꯤꯖꯤꯅꯦꯁꯁꯤꯡꯗ ꯃꯈꯣꯏꯒꯤ ꯄꯩꯁꯥ ꯑꯁꯤ ꯊꯥꯗꯩ꯫ ꯃꯔꯝꯗꯤ ꯕꯤꯖꯤꯅꯦꯁ ꯆꯥꯎꯈꯠꯍꯟꯕ, ꯒ꯭ꯔꯣ ꯇꯧꯍꯟꯕ, ꯂꯣꯏꯅꯅ ꯃꯤꯌꯥꯝꯗ ꯏꯝꯄ꯭ꯂꯣꯏꯃꯦꯟꯠ, ꯊꯕꯛ ꯐꯪꯍꯟꯅꯕꯅꯤ꯫ ꯃꯁꯤꯅ ꯃꯥꯔꯀꯦꯠꯇ ꯄꯩꯁꯥꯒꯤ ꯐ꯭ꯂꯣ ꯑꯁꯤ ꯍꯦꯟꯒꯠꯂꯛꯇꯨꯅ ꯑꯣꯚꯔꯑꯣꯜ ꯏꯀꯣꯅꯣꯃꯤ ꯀ꯭ꯔꯥꯏꯁꯤꯁꯇꯒꯤ ꯅꯥꯟꯊꯣꯛꯇꯨꯅ ꯏꯀꯣꯅꯣꯃꯤ ꯐꯒꯠꯍꯟꯅꯕꯅꯤ꯫ ꯑꯗꯨꯕꯨ ꯀꯟꯇ꯭ꯔꯣꯚꯔꯁꯤꯌꯦꯜ ꯑꯣꯏꯕ ꯔꯤꯄꯣꯔꯠ ꯈꯔꯒꯤ ꯃꯇꯨꯡ ꯏꯟꯅꯗꯤ ꯀꯣꯔꯤꯌꯟ ꯋꯥꯔꯒꯤ ꯃꯇꯨꯡꯗ ꯊꯥꯗꯔꯛꯈꯤꯕ ꯔꯤꯂꯤꯐ ꯐꯟ ꯐꯥꯎꯕ ꯁꯦꯝꯁꯪꯒꯤ ꯀꯥꯟꯅꯅꯕꯒꯤꯗꯃꯛꯇ ꯒꯚꯔꯟꯃꯦꯟꯠꯅ ꯄꯤꯊꯗꯨꯅ ꯁꯤꯖꯤꯟꯅꯍꯟꯈꯤ ꯍꯥꯏꯔꯤ꯫ ꯑꯗꯨꯕꯨ ꯃꯁꯤ ꯄꯨꯝꯕꯁꯤ ꯑꯣꯏꯊꯣꯛꯄ ꯉꯝꯂꯤꯕꯁꯤꯒꯤ ꯃꯔꯝꯁꯤꯅ ꯁꯦꯝꯁꯪꯒꯤ ꯐꯥꯎꯟꯗꯔ ꯂꯤꯅ ꯃꯔꯝ ꯑꯣꯏꯔꯒꯅꯤ꯫ ꯃꯔꯝꯗꯤ ꯃꯍꯥꯛ ꯁ꯭ꯇ꯭ꯔꯦꯇꯦꯖꯤꯛ ꯄꯣꯂꯤꯇꯤꯀꯦꯜ ꯀꯅꯦꯛꯁꯟ ꯁꯦꯝꯕꯗ ꯌꯥꯝꯅ ꯍꯩꯊꯣꯏ ꯁꯤꯡꯊꯣꯏꯕ ꯃꯤꯁꯛ ꯑꯃꯅꯤ꯫ ꯂꯣꯏꯅꯅ ꯃꯇꯝꯗꯨꯒꯤ ꯁꯥꯎꯊ ꯀꯣꯔꯤꯌꯥꯒꯤ ꯄ꯭ꯔꯁꯤꯗꯦꯟꯠꯒ ꯌꯥꯝꯅ ꯀ꯭ꯂꯣꯖ ꯐ꯭ꯔꯦꯟ ꯑꯃꯁꯨ ꯑꯣꯏꯔꯝꯃꯤ ꯃꯍꯥꯛ꯫ ꯃꯥꯒꯤ ꯐ꯭ꯔꯦꯟꯁꯤꯞ ꯑꯁꯤꯅ ꯃꯔꯝ ꯑꯣꯏꯔꯒ ꯁꯦꯝꯁꯪꯕꯨ ꯃꯇꯝ ꯄꯨꯝꯕꯗ ꯁ꯭ꯄꯦꯁꯦꯜ ꯇ꯭ꯔꯤꯠꯃꯦꯟꯠ ꯐꯪꯂꯝꯃꯤ꯫ ꯑꯇꯩ ꯀꯝꯄꯦꯅꯤꯁꯤꯡꯒ ꯃꯥꯟꯅꯗꯕ ꯃꯑꯣꯡꯗ ꯁꯦꯝꯁꯪꯒꯤ ꯑꯣꯏꯅ ꯑꯦꯛꯁꯄꯣꯔꯠ ꯇꯧꯕꯒꯤ ꯂꯤꯃꯤꯠ ꯑꯃꯠꯇ ꯂꯩꯔꯝꯗꯦ꯫ ꯃꯄꯥꯟ ꯂꯩꯕꯥꯛꯇ ꯊꯥꯗꯣꯛꯅꯤꯡꯕ ꯃꯈꯩ ꯊꯥꯗꯣꯛꯄ ꯌꯥꯔꯝꯃꯤ꯫ ꯑꯦꯛꯁꯄꯥꯟꯁꯟ ꯇꯧꯅꯕ ꯃꯈꯣꯏꯗ ꯐꯟꯗꯤꯡꯒꯤ ꯑꯋꯥꯠꯄ ꯑꯃꯠꯇ ꯂꯩꯍꯜꯂꯝꯗꯦ꯫ ꯃꯔꯝꯗꯤ ꯒꯚꯔꯟꯃꯦꯟꯠ ꯕꯦꯡꯛꯁꯤꯡ ꯃꯇꯝ ꯄꯨꯝꯕꯗ ꯃꯈꯣꯏꯒꯤ ꯑꯣꯏꯅ ꯊꯣꯡ ꯂꯥꯎꯅ ꯍꯥꯡꯗꯨꯅ ꯑꯗꯨꯃꯛ ꯂꯩꯔꯝꯃꯤ꯫ ꯑꯃꯔꯣꯝꯗ ꯁꯦꯝꯁꯪꯒꯤ ꯐꯥꯁ ꯒ꯭ꯔꯣꯊ ꯑꯁꯤꯅ ꯃꯔꯝ ꯑꯣꯏꯔꯒ ꯁꯥꯎꯊ ꯀꯣꯔꯤꯌꯥꯒꯤ ꯏꯀꯣꯅꯣꯃꯤꯗꯁꯨ ꯌꯥꯝ ꯆꯥꯎꯅ ꯃꯇꯦꯡ ꯄꯥꯡꯂꯝꯃꯤ꯫ ꯃꯔꯨꯑꯣꯏꯅ ꯑꯦꯝꯄ꯭ꯂꯣꯏꯃꯦꯟꯠ ꯄꯤꯕꯗ ꯃꯤꯑꯣꯏ ꯀꯌꯥ ꯑꯃ ꯊꯕꯛ ꯄꯤꯕꯁꯨ ꯉꯝꯂꯝꯃꯤ꯫ ꯑꯗꯨꯕꯨ ꯑꯄꯤꯛ ꯑꯄꯤꯛꯄ ꯀꯣꯔꯤꯌꯟ ꯕꯤꯖꯤꯅꯦꯁꯃꯦꯟꯁꯤꯡꯒꯤ ꯑꯣꯏꯅꯗꯤ ꯃꯥꯡ ꯇꯥꯛꯄ ꯃꯔꯥꯏ ꯆꯥꯏꯊꯔꯝꯃꯤ꯫ ꯃꯔꯝꯗꯤ ꯑꯄꯤꯛ ꯑꯄꯤꯛꯄ ꯀꯝꯄꯦꯅꯤ ꯃꯆꯥ ꯃꯁꯨ ꯒꯚꯔꯟꯃꯦꯟꯠꯅ ꯁꯄꯣꯔꯠ ꯇꯧꯕ ꯖꯥꯏꯟꯠ ꯀꯝꯄꯦꯅꯤ ꯁꯦꯝꯁꯪꯒ ꯀꯔꯝꯅ ꯂꯝꯕꯥ ꯇꯧꯒꯅꯤ? ꯁꯦꯝꯁꯪ ꯑꯗꯨꯛꯀꯤ ꯃꯇꯤꯛ ꯄꯥꯋꯔꯐꯨꯜ ꯑꯣꯏꯔꯛꯈꯤ, ꯃꯗꯨꯗꯤ ꯃꯈꯣꯏꯅꯕꯨ ꯍꯦꯛ ꯑꯦꯟꯇ꯭ꯔꯤ ꯇꯧꯕ, ꯆꯪꯕꯨ ꯆꯪꯂꯨꯔꯕ ꯑꯅꯧꯕ ꯐꯤꯜꯗ ꯑꯃꯗ ꯑꯣꯏꯒꯦꯔꯥ, ꯍꯥꯟꯅ ꯂꯩꯔꯝꯕ ꯃꯤꯑꯣꯏꯁꯤꯡꯒꯤ ꯕꯤꯖꯤꯅꯦꯁꯇꯤ ꯂꯩꯈꯥ ꯇꯥꯍꯟꯕꯒꯤ ꯄꯥꯋꯔ ꯐꯥꯎꯕ ꯂꯩꯔꯛꯈꯤ꯫ ꯑꯁꯨꯝꯅ ꯒꯚꯔꯟꯃꯦꯟꯠꯅ ꯄꯤꯈꯤꯕ ꯃꯇꯦꯡ ꯑꯁꯤꯗꯒꯤ ꯁꯦꯝꯁꯪ ꯑꯁꯨꯛꯀꯤ ꯃꯇꯤꯛ ꯃꯥꯏ ꯄꯥꯛꯈꯤ꯫ ꯑꯗꯨꯅ ꯉꯁꯤꯗꯤ ꯁꯦꯝꯁꯪ ꯁꯥꯎꯊ ꯀꯣꯔꯤꯌꯥꯒꯤ ꯏꯀꯣꯅꯣꯃꯤꯒꯤ 17% ꯀꯟꯇ꯭ꯔꯤꯕ꯭ꯌꯨꯁꯟ ꯃꯇꯣꯝꯇꯅ ꯇꯧꯔꯤ꯫ ꯈꯜꯂꯒ ꯌꯦꯡꯕꯤꯌꯨ, ꯀꯝꯄꯦꯅꯤ ꯑꯃꯅ ꯁꯥꯎꯊ ꯀꯣꯔꯤꯌꯥꯒꯨꯝꯕ ꯂꯩꯕꯥꯛ ꯑꯃꯒꯤ GDPꯒꯤ 17% ꯀꯟꯇ꯭ꯔꯤꯕ꯭ꯌꯨꯠ ꯇꯧꯕ ꯍꯥꯏꯕꯁꯤ ꯌꯥꯝ ꯊꯤꯅ ꯆꯥꯎꯕ ꯁꯤꯌꯥꯔ ꯑꯃꯅꯤ꯫ ꯂꯣꯏꯁꯤꯜꯂꯛꯄꯗ, ꯁꯦꯝꯁꯪꯒꯤ ꯕꯤꯖꯤꯅꯦꯁ ꯃꯣꯗꯦꯜ ꯑꯃꯗꯤ ꯃꯈꯣꯏꯒꯤ ꯁꯛꯁꯦꯁ, ꯍꯥꯏꯗꯤ ꯃꯥꯏ ꯄꯥꯛꯄꯒꯤ ꯃꯔꯝ ꯑꯁꯤ ꯌꯦꯡꯕꯗ ꯎꯕ ꯐꯪꯉꯤ꯫ ꯃꯗꯨꯗꯤ ꯑꯍꯥꯟꯕꯗ ꯀ꯭ꯋꯤꯛ ꯂꯔꯅꯔ꯫ ꯁꯦꯝꯁꯪꯅ ꯌꯦꯡꯉꯤ ꯃꯥꯔꯀꯦꯠꯅ ꯀꯔꯤ ꯄꯥꯝꯂꯤ ꯍꯥꯏꯕꯁꯤ, ꯃꯗꯨꯒꯤ ꯃꯇꯨꯡ ꯏꯟꯅ ꯃꯈꯣꯏ ꯄ꯭ꯔꯗꯛꯀꯤ ꯐꯣꯔꯃꯨꯂꯦꯁꯟ ꯑꯁꯤ ꯇꯧꯏ꯫ ꯃꯈꯣꯏꯅ ꯈꯟꯗꯦ ꯃꯁꯤꯒꯤ ꯏꯟꯗꯁꯇ꯭ꯔꯤꯗ ꯆꯪꯕ ꯌꯥꯕ ꯅꯠꯇ꯭ꯔꯒꯅ ꯌꯥꯗꯕ, ꯁꯤꯗꯤ ꯃꯈꯣꯏꯒ ꯆꯥꯟꯅꯔꯣꯏ ꯍꯥꯏꯕꯅꯆꯤꯡꯕꯁꯤꯡ ꯑꯁꯤ꯫ ꯃꯈꯣꯏ ꯗꯤꯃꯥꯟ ꯌꯦꯡꯂꯕ ꯃꯇꯨꯡ, ꯃꯗꯨꯒꯤ ꯁꯄ꯭ꯂꯥꯏꯒꯤ ꯒꯦꯞꯄꯨ ꯑꯥꯏꯗꯦꯟꯇꯤꯐꯥꯏ ꯇꯧꯗꯨꯅ ꯃꯈꯣꯏꯒꯤ ꯄ꯭ꯔꯗꯛꯁꯟ ꯇꯧꯕ, ꯄꯨꯊꯣꯛꯄ ꯍꯧꯏ꯫ ꯑꯅꯤꯁꯨꯕꯗ, ꯔꯤꯁꯛ ꯇꯦꯀꯤꯡ ꯑꯦꯕꯤꯂꯤꯇꯤ꯫ ꯔꯤꯁꯛ ꯂꯧꯕꯒꯤ ꯃꯇꯥꯡꯁꯤꯗꯤ ꯁꯦꯝꯁꯪꯒꯤ ꯗꯥꯏꯚꯔꯁꯤꯐꯥꯏ ꯄꯣꯔꯠꯐꯣꯂꯤꯑꯣ, ꯃꯈꯣꯏꯒꯤ ꯇꯣꯉꯥꯟ ꯇꯣꯉꯥꯟꯕ ꯁꯦꯛꯇꯔꯁꯤꯡ ꯑꯁꯤ ꯎꯕꯗ ꯑꯗꯨꯝ ꯌꯥꯝꯅ ꯈꯪꯕꯤꯔꯝꯂꯒꯅꯤ꯫ ꯑꯅꯧ ꯑꯅꯧꯕ ꯏꯟꯗꯁꯇ꯭ꯔꯤ ꯀꯌꯥꯗ ꯆꯪꯅꯕꯒꯤ ꯇ꯭ꯔꯥꯏ ꯇꯧꯕ꯫ ꯑꯍꯨꯝꯁꯨꯕꯗ, ꯍꯣꯜ ꯑꯣꯚꯔ ꯃꯦꯅꯦꯖꯃꯦꯟꯠ꯫ ꯁꯦꯝꯁꯪꯒꯤ ꯁꯦꯅꯤꯌꯔ ꯃꯦꯅꯦꯖꯃꯦꯟꯠ ꯑꯁꯤ ꯐꯦꯃꯤꯂꯤ ꯑꯣꯔꯤꯌꯦꯟꯇꯦꯗ ꯑꯣꯏꯕ, ꯍꯥꯏꯕꯗꯤ ꯃꯈꯣꯏꯒꯤ ꯐꯦꯃꯤꯂꯤ ꯃꯦꯝꯕꯔꯁꯤꯡ ꯈꯛꯇꯅ ꯄꯥꯏꯕ ꯑꯣꯏꯕ, ꯁꯦꯂꯦꯛꯇꯦꯗ ꯑꯣꯏꯕ ꯃꯤꯑꯣꯏ ꯈꯛꯇꯒꯤ ꯃꯍꯨꯠꯇ ꯂꯩꯕꯅ ꯀꯝꯄꯦꯅꯤꯒꯤ ꯇꯣꯞ ꯂꯦꯚꯦꯜꯗꯒꯤ ꯀꯝꯄꯦꯅꯤ ꯑꯁꯤꯕꯨ ꯀꯟꯇ꯭ꯔꯣꯜ ꯇꯧꯕꯗ ꯂꯥꯏꯅ ꯊꯣꯛꯄ꯫ ꯃꯔꯤꯁꯨꯕꯗ, ꯃꯈꯣꯏꯒꯤ ꯋꯥꯈꯜꯂꯣꯟ ꯑꯁꯤꯅꯤ꯫ ꯃꯈꯣꯏꯒꯤ ꯐꯥꯎꯟꯗꯔꯒꯤ ꯃꯥꯏꯟꯁꯦꯠ ꯑꯁꯤ ꯃꯥꯅ ꯏꯔꯝꯕ ꯀꯣꯠ ꯑꯁꯤꯅ ꯇꯥꯛꯂꯤ, ꯃꯈꯣꯏ ꯇꯨꯡꯗꯁꯨ ꯗꯥꯏꯚꯔꯁꯤꯐꯥꯏ ꯇꯧꯕ ꯂꯦꯞꯇꯕ, ꯃꯈꯣꯏꯒꯤ ꯑꯦꯝꯄ꯭ꯂꯣꯌꯤꯁꯤꯡꯒꯤꯗꯃꯛꯇ ꯑꯅꯧꯕ ꯏꯅꯣꯚꯦꯇꯤꯚ ꯑꯦꯟ ꯀ꯭ꯔꯤꯌꯦꯇꯤꯚ ꯐꯤꯜꯗꯁꯤꯡ ꯂꯦꯞꯇꯅ ꯄꯨꯊꯣꯛꯄ, ꯂꯣꯏꯅꯅ ꯀꯟꯖꯨꯃꯔ ꯋꯦꯁꯀꯤ ꯂꯥꯏꯐꯁ꯭ꯇꯥꯏꯜꯕꯨ ꯁꯤꯝꯄꯜ ꯑꯣꯏꯍꯟꯕ, ꯂꯥꯏꯊꯣꯛꯍꯟꯕ ꯑꯁꯤꯅꯤ꯫ ꯃꯇꯥꯡ ꯑꯁꯤꯗ ꯉꯁꯤꯒꯤ ꯚꯤꯗꯤꯑꯣ ꯑꯁꯤ ꯂꯣꯏꯁꯤꯟꯖꯒꯦ꯫ ꯚꯤꯗꯤꯑꯣ ꯑꯁꯤ ꯏꯟꯇꯔꯦꯁꯇꯤꯡ ꯑꯣꯏ, ꯏꯟꯐꯣꯔꯃꯦꯇꯤꯚ ꯑꯣꯏ ꯍꯥꯏꯅ ꯈꯟꯕꯤꯔꯒꯗꯤ ꯂꯥꯏꯛ ꯑꯦꯟ ꯁꯤꯌꯔ ꯇꯧꯕ ꯀꯥꯎꯕꯤꯒꯅꯨ꯫ ꯂꯣꯏꯅꯅ ꯆꯦꯅꯦꯜ ꯑꯁꯤꯕꯨ ꯁꯕꯁꯀ꯭ꯔꯥꯏꯕ ꯇꯧꯕꯤꯗꯨꯅ ꯁꯄꯣꯔꯠ ꯇꯧꯕꯤꯔꯝꯃꯨ꯫ ꯇꯨꯡꯗꯁꯨ ꯏꯟꯇꯔꯦꯁꯇꯤꯡ ꯑꯣꯏꯔꯕ, ꯀꯥꯟꯅꯔꯕ ꯇꯣꯄꯤꯛ ꯀꯌꯥ ꯑꯃ ꯄꯨꯗꯨꯅ ꯂꯥꯛꯆꯒꯦ꯫ ꯄꯨꯝꯅꯃꯛꯄꯨ ꯇꯥꯁꯤ ꯈꯪꯁꯤꯒꯤ ꯃꯥꯏꯀꯩꯗꯒꯤ ꯏꯀꯥꯏ꯫